ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯁꯨꯄꯔ ꯍꯣꯠ ꯁꯣꯜꯖꯔ ꯅꯤꯄꯥꯜꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯆꯦꯟꯒꯗꯕ ꯅꯨꯃꯤꯠꯇꯨ ꯑꯌꯨꯛꯀ ꯉꯟꯇꯥ ꯍꯧꯒꯠꯂꯤ ꯁꯅꯥ꯫ ꯇꯨꯝꯁꯤꯟꯕ ꯁꯨꯡꯌꯥ ꯍꯦꯛ ꯌꯥꯈꯤꯗꯦ꯫ ꯁꯅꯥ ꯉꯟꯇꯥꯅ ꯏꯔꯨ ꯃꯥꯏꯊꯖꯕ ꯇꯧꯔꯗꯨꯅ ꯕ꯭ꯔꯦꯛꯐꯥꯁꯀ ꯂꯣꯏꯅ ꯁꯦꯝꯕ ꯂꯣꯏꯔꯦ꯫ ꯕꯤꯔꯦꯟꯁꯨ ꯑꯃꯨꯛ ꯂꯥꯏꯖꯒꯤ ꯌꯨꯝꯗ ꯂꯨꯍꯣꯡꯕꯒꯤ ꯃꯇꯝ ꯂꯦꯞꯅꯕꯒꯤꯗꯃꯛ ꯆꯠꯀꯗꯧꯕꯅꯤꯅ ꯉꯟꯇꯥꯅ ꯊꯣꯔꯛꯏ꯫ ꯃꯆꯥꯅꯨꯄꯤꯅ ꯍꯧꯒꯠꯇꯨꯅ ꯂꯩꯔꯝꯕꯗꯨ ꯎꯕꯗꯨꯗ, "ꯏꯆꯥ ꯁꯅꯥ, ꯀꯔꯤꯅꯣ ꯅꯪꯅ ꯑꯗꯨꯛ ꯉꯟꯅ ꯍꯧꯒꯠꯂꯤꯁꯤꯕꯣ?" "ꯕꯕꯥ, ꯉꯟꯇꯥ ꯍꯧꯒꯠꯂꯁꯨ ꯍꯧꯒꯠꯂꯤ ꯍꯥꯏ, ꯑꯗꯨꯒ ꯊꯦꯡꯉꯁꯨ ꯊꯦꯡꯉꯤ ꯍꯥꯏ꯫ ꯒ꯭ꯌꯥꯟꯒ ꯑꯃ ꯇꯥꯗꯦꯀꯣ꯫" "ꯍꯥꯏ ꯍꯥꯏ, ꯏꯆꯥꯅ ꯉꯟꯇꯥ ꯍꯧꯒꯠꯄꯗꯨꯗꯤ ꯐꯔꯤꯕꯅꯤꯅꯦ꯫ ꯑꯗꯨꯗ ꯉꯍꯥꯟꯈꯩ ꯍꯧꯒꯠꯇꯅ ꯈꯪꯍꯧ ꯍꯧꯒꯠꯄꯗꯣ ꯅꯥꯔꯛꯀꯅꯤ ꯍꯥꯏꯕꯒꯤ ꯋꯥꯅꯤꯗ꯫" "ꯅꯥꯔꯣꯏ ꯀꯩꯁꯨ꯫ ꯑꯗꯨ ꯕꯕꯥ, ꯕ꯭ꯔꯦꯛꯐꯥꯁꯁꯦ ꯑꯩꯅ ꯁꯦꯝꯕ ꯂꯣꯏꯔꯕꯅꯦ, ꯄꯨꯊꯣꯔꯛꯑꯒꯦ꯫" "ꯍꯣꯏꯅꯦ, ꯍꯣꯏꯅꯦ, ꯄꯨꯊꯣꯔꯛꯑꯣꯅꯦ꯫" ꯃꯄꯥꯗꯣ ꯍꯔꯥꯎꯗꯅꯒ ꯇꯧꯔꯤ ꯄꯣꯠꯅꯤ, ꯃꯆꯥꯅ ꯃꯔꯝ ꯃꯣꯛꯄꯗꯣ ꯎꯕꯗꯨꯗ꯫ ꯁꯣꯝꯗꯅ ꯑꯔꯣꯏꯕ ꯕꯤꯗꯥꯏ ꯄꯤꯔꯝꯒꯦ ꯈꯜꯂꯒ ꯇꯧꯔꯛꯂꯤꯕ ꯄ꯭ꯂꯥꯟꯅꯤ꯫ ꯅꯣꯛꯅꯤꯡꯈ꯭ꯔꯕ ꯃꯑꯣꯡ ꯑꯃꯅꯤꯀꯣ꯫ "ꯃꯃꯥ! ꯑꯉꯣ! ꯕ꯭ꯔꯦꯛꯐꯥꯁ ꯇꯧꯔꯁꯤ ꯂꯥꯛꯑꯣ!" ꯃꯃꯥꯗꯣ ꯏꯉꯛ ꯉꯛꯅ, "ꯑꯦ, ꯕ꯭ꯔꯦꯛꯐꯥꯁꯁꯤꯗꯤ ꯀꯅꯥꯅ ꯁꯦꯝꯃꯤꯕ?" "ꯀꯩꯅꯣꯅꯦꯍꯦ ꯃꯃꯥ, ꯉꯁꯥꯏꯗꯒꯤ ꯏꯆꯥ ꯁꯅꯥꯅ ꯍꯧꯒꯠꯂꯒ ꯁꯦꯝ ꯁꯥꯔꯤꯕ ꯃꯌꯥꯝꯁꯦ ꯑꯝꯇ ꯈꯪꯗ꯭ꯔꯕꯣ?" "ꯍꯩꯃꯥ, ꯏꯆꯥꯅ ꯁꯦꯝꯃꯤꯕ? ꯑꯊꯣꯏꯕ, ꯂꯥꯛꯑꯣꯅꯦꯍꯦ ꯅꯪꯕꯣ, ꯅꯆꯦꯅ ꯁꯦꯝꯃꯤꯕ ꯃꯌꯥꯝꯁꯦ ꯆꯥꯔꯁꯤ ꯂꯥꯛꯎꯅꯦꯍꯦ!" ꯑꯊꯣꯏꯕꯁꯨ ꯌꯥꯝ ꯉꯛꯅ ꯆꯦꯟꯁꯤꯜꯂꯛꯂꯗꯨꯅ, "ꯏ, ꯑꯩꯈꯣꯏ ꯆꯦꯒꯤꯁꯦ ꯃꯑꯣꯡ ꯑꯃꯅꯤꯅ꯫" "ꯆꯥꯅꯤꯡꯗ꯭ꯔꯗꯤ ꯇꯣꯛꯑꯣ, ꯋꯥꯊꯤ ꯋꯥꯔꯦꯝ ꯉꯥꯡ ꯂꯩꯔꯅꯨ꯫" "ꯏꯍꯦ, ꯑꯁꯤꯗ ꯑꯃꯨꯛ ꯑꯣꯟꯁꯤꯟꯅꯔꯒ ꯃꯔꯩ ꯌꯦꯠꯅꯔꯒ ꯂꯩꯔꯦꯁꯦ꯫ ꯑꯊꯣꯏꯕ, ꯅꯆꯦꯅ ꯇꯧꯕꯁꯦ ꯑꯦꯄ꯭ꯔꯤꯁꯤꯌꯦꯠ ꯇꯧꯕ ꯇꯝꯒꯗꯕꯅꯦ꯫" "ꯍꯣꯏ, ꯁꯣꯔꯤ ꯃꯃꯥ꯫ ꯆꯦꯆꯦ, ꯑꯩ ꯂꯥꯜꯂꯦ꯫" "ꯌꯥꯔꯦꯗ, ꯁꯣꯔꯤ ꯀꯥꯏꯅꯒ꯫ ꯁꯦ, ꯆꯥꯔꯣ, ꯍꯥꯎꯕ꯭ꯔꯥ ꯌꯦꯡꯉꯣꯕ꯫" ꯅꯨꯡꯁꯤꯀꯣ ꯅꯨꯄꯤꯒꯤ ꯃꯄꯣꯛ꯫ ꯑꯄꯣꯛꯄ ꯑꯄꯣꯛꯄꯤ ꯏꯆꯤꯟ ꯏꯅꯥꯎ ꯊꯥꯗꯣꯛꯇꯨꯅ ꯁꯛꯈꯪꯅꯗꯕ ꯀꯅꯥꯒꯤ ꯃꯀꯥꯗꯨꯗ ꯑꯃꯨꯛ ꯅꯧꯅ ꯄꯨꯟꯁꯤꯒꯤ ꯑꯣꯏꯅ ꯌꯨꯝꯕꯥꯟ ꯃꯔꯤ ꯁꯦꯝꯈ꯭ꯔꯅꯤꯀꯣ꯫" ꯃꯄꯥꯁꯨ ꯑꯃꯨꯛ ꯂꯨꯍꯣꯡꯕꯒꯤ ꯅꯨꯃꯤꯠ ꯂꯦꯞꯅꯕ ꯍꯥꯏꯗꯨꯅ ꯆꯠꯀꯦꯅ ꯂꯣꯏꯁꯤꯜꯂꯤ꯫ ꯃꯃꯥꯗꯨꯅ ꯁꯣꯝꯗ ꯆꯥꯛ ꯀꯟꯅ ꯊꯣꯡꯂꯤ꯫ "ꯃꯃꯥ, ꯕꯕꯥꯗꯤ ꯀꯗꯥꯏ ꯆꯠꯇꯣꯏꯅꯣ?" "ꯍꯩꯃꯥ, ꯉꯔꯥꯡ ꯄꯥꯎ ꯍꯥꯏꯗꯣꯛꯄ ꯆꯠꯂꯨꯕꯗꯣ ꯉꯁꯤ ꯑꯌꯨꯛ ꯀꯧꯔꯛꯏꯕꯅꯤꯅꯦ, ꯑꯗꯨꯒꯤ ꯆꯠꯇꯧꯔꯤꯅꯤ꯫" "ꯃꯣꯏ ꯑꯥꯗꯒꯤ ꯑꯍꯟꯁꯤꯡ ꯂꯥꯛꯇ꯭ꯔꯁꯨ ꯌꯥꯔꯗ꯭ꯔꯅꯦ?" "ꯍꯣ, ꯉꯁꯤ ꯂꯥꯛꯇꯣꯏꯅꯦ꯫ ꯉꯔꯥꯡ ꯈꯨꯗꯛꯇ ꯐ꯭ꯂꯥꯏꯠ ꯇꯤꯀꯦꯠ ꯀꯛꯈ꯭ꯔꯕꯅꯦ꯫ ꯉꯁꯤ ꯌꯧꯔꯛꯀꯅꯤ꯫ ꯀꯩꯁꯨ ꯀꯨꯏꯅ ꯆꯪꯒꯗꯧꯕ ꯃꯇꯝ ꯅꯠꯇꯦ꯫ ꯃꯤꯅꯤꯠ 45ꯃꯨꯛꯀꯤ ꯆꯥꯡꯗꯅꯤ꯫" "ꯑꯣ, ꯃꯃꯥꯗꯤ ꯆꯠꯂꯔꯣꯏꯗ꯭ꯔꯣ?" "ꯑꯩꯁꯨ ꯍꯣꯔꯦꯟ ꯃꯣꯏꯒꯤ ꯑꯍꯟꯁꯤꯡ ꯂꯥꯛꯂꯒ ꯆꯠꯇꯣꯏꯅꯤꯗ꯫ ꯑꯗꯨꯅꯅꯤ ꯃꯃꯥꯅ ꯆꯥꯛ ꯏꯁꯤꯡ ꯀꯟꯅ ꯍꯣꯠꯅꯔꯤꯁꯦ, ꯃꯣꯏ ꯂꯥꯛꯂꯒ ꯆꯥꯅꯅꯕ꯫ ꯄꯄꯥꯅ ꯆꯠꯈꯤꯕꯗꯣ ꯍꯜꯂꯛꯄꯒ ꯑꯗꯨꯝ ꯂꯧꯔꯒ ꯄꯨꯔꯛꯂꯗꯧꯅꯤ꯫" "ꯑꯣ, ꯄꯨꯡ ꯀꯌꯥꯗ ꯌꯧꯔꯛꯇꯣꯏꯅꯣ ꯃꯃꯥ?" "ꯄꯨꯡꯁꯦ ꯉꯁꯥꯏ ꯍꯥꯏꯕꯕꯨꯗꯤ ꯁꯤꯗ 12:30 ꯑꯗꯨꯋꯥꯏ ꯍꯥꯏꯒꯨꯝ ꯇꯧꯕꯅꯤ꯫" "ꯑꯣ, ꯑꯗꯨꯗꯤ ꯃꯃꯥ, ꯑꯩ ꯂꯥꯏꯔꯤꯛ ꯄꯥꯔꯨꯈꯤꯒꯦ꯫" "ꯍꯣꯏ, ꯍꯣꯏ, ꯄꯥꯊꯣꯛꯎꯔꯣ, ꯄꯥꯊꯣꯛꯎꯔꯣ꯫" ꯁꯅꯥ ꯀꯔꯤ ꯍꯥꯏꯔꯝꯂꯒ ꯊꯣꯛꯁꯤꯒꯦ ꯈꯟꯕꯗ ꯑꯋꯥꯕ ꯑꯃ ꯑꯣꯏꯔꯤ꯫ ꯃꯥꯅ ꯇꯧꯗꯣꯔꯤꯕꯁꯤ ꯃꯄꯥ ꯃꯃꯥꯗꯗꯤ ꯑꯋꯥꯕ ꯑꯃ ꯑꯣꯏꯔꯤꯅꯤꯀꯣ꯫ "ꯁꯅꯥ, ꯂꯣꯏꯁꯤꯟꯗ꯭ꯔꯤꯕꯣ? ꯊꯣꯛꯄ ꯌꯥꯔꯕꯅꯦ꯫" "ꯂꯣꯏꯁꯤꯜꯂꯦ꯫ ꯑꯗꯣ ꯒꯥꯔꯤꯗꯤ ꯀꯅꯥꯅ ꯊꯧꯗꯣꯏꯅꯣ?" "ꯁꯤꯗꯒꯤ ꯏꯃꯥꯟꯅꯕ ꯑꯃꯒꯤ ꯗ꯭ꯔꯥꯏꯚꯔꯅ ꯑꯗꯨꯝ ꯊꯧꯔꯅꯤ꯫" "ꯐꯔꯦ, ꯑꯗꯨꯗꯤ ꯑꯩ ꯊꯣꯔꯛꯂꯒꯦꯀꯣ, ꯅꯪ ꯂꯩꯔꯝꯂꯣ꯫" "ꯍꯣꯏ꯫" ꯁꯅꯥ ꯃꯁꯥꯅ ꯂꯩꯇꯥꯐꯝ ꯈꯪꯗ꯭ꯔꯦ꯫ ꯀꯔꯝꯕ ꯈꯣꯡꯊꯥꯡꯅꯣ ꯃꯥꯅ ꯊꯥꯡꯗꯣꯛꯀꯗꯧꯔꯤꯕ? ꯎꯄꯥꯏ ꯂꯩꯇ꯭ꯔꯗꯨꯅ, "ꯃꯃꯥ, ꯑꯩ ꯗꯨꯀꯥꯟ ꯐꯥꯎꯗ ꯆꯠꯂꯨꯈꯤꯒꯦ꯫ ꯑꯩꯒꯤ ꯔꯦꯗ ꯄꯦꯟꯗꯣ ꯂꯩꯔꯝꯗ꯭ꯔꯦꯕ꯫" "ꯂꯩꯔꯨꯔꯣ, ꯂꯩꯔꯨꯔꯣ꯫ ꯐꯠ ꯂꯥꯛꯎꯀꯣ, ꯆꯥꯛ ꯏꯁꯤꯡꯒꯁꯦ ꯈꯔ ꯇꯧꯃꯤꯟꯅꯁꯤ꯫" "ꯑꯍꯣꯏ, ꯃꯃꯥ꯫" ꯌꯥꯝ ꯍꯔꯥꯎ ꯍꯔꯥꯎꯅ ꯍꯦꯛ ꯊꯣꯛꯆꯔꯛꯏ꯫ "ꯍꯦꯜꯂꯣ, ꯀꯀꯥ ꯇꯥꯃꯣ, ꯑꯩ ꯊꯣꯔꯛꯑꯦ, ꯂꯥꯛꯑꯣ꯫" "ꯍꯣꯏ, ꯍꯣꯏ, ꯑꯩꯁꯨ ꯁꯔꯀꯨ ꯗꯨꯀꯥꯟ ꯃꯌꯥꯗ ꯉꯥꯏꯗꯨꯅ ꯂꯩꯔꯕꯅꯤ꯫" "ꯐꯔꯦ, ꯑꯗꯨꯗꯤ ꯑꯩ ꯂꯥꯛꯑꯒꯦꯀꯣ꯫" ꯁꯅꯥ ꯌꯥꯝ ꯊꯨꯅ ꯆꯠꯈ꯭ꯔꯦ꯫ ꯂꯣꯌꯥ ꯃꯕꯥꯅꯤ ꯊꯦꯡꯅꯔꯒ ꯑꯦꯌꯥꯔꯄꯣꯔꯠ ꯇꯝꯅ ꯀꯥꯞꯊꯈ꯭ꯔꯦ ꯍꯦꯛꯇ꯫ ꯁꯣꯝꯗꯅ ꯁꯅꯥꯗꯣ ꯄꯨꯡꯈꯥꯏ ꯐꯥꯖꯤꯜꯂꯛꯂ ꯐꯥꯎꯕ ꯍꯟꯖꯤꯜꯂꯛꯇꯕꯗꯒꯤ ꯃꯃꯥ ꯃꯊꯥ ꯁꯥꯕꯅ ꯂꯣꯏꯔꯕꯅꯤ꯫ ꯁꯅꯥꯒꯤ ꯐꯣꯟꯁꯨ ꯁ꯭ꯋꯤꯆ ꯑꯣꯐ ꯂꯩꯈ꯭ꯔꯦ꯫ ꯁꯨꯝ ꯉꯥꯏꯍꯥꯛ ꯍꯪꯅꯕ ꯌꯥꯕꯁꯨ ꯍꯪꯅꯔꯦ꯫ ꯀꯗꯥꯏꯗꯅꯣ ꯑꯩꯅ ꯊꯤꯔꯨꯗꯣꯏꯁꯤꯕꯣ? ꯂꯣꯌꯥꯁꯨ ꯆꯠꯂꯝꯃꯅꯤ, ꯔꯇꯟꯁꯨ ꯃꯅꯤꯄꯨꯔꯗ꯫ ꯑꯁ, ꯑꯩꯗꯤꯀꯣ, ꯀꯗꯥꯏꯗꯅꯣ ꯃꯤ ꯁꯅꯥ ꯏꯕꯦꯝꯃ? ꯅꯪꯅ ꯆꯠꯂꯤꯁꯤꯕꯨ ꯀꯗꯥꯏꯗꯅꯣ ꯁꯅꯥ? ꯀꯅꯥꯒꯅꯣ ꯃꯥꯅ ꯄꯥꯎ ꯐꯥꯎꯅꯔꯒ ꯆꯠꯂꯤꯁꯤꯕꯣ?" ꯑꯊꯣꯏꯕꯁꯨ ꯃꯣꯜꯂꯤ ꯃꯣꯜꯂꯤꯒ ꯇꯧꯔꯗꯨꯅ, "ꯑꯣꯍꯣ, ꯀꯀꯥ ꯂꯣꯌꯥꯒ ꯄꯨꯟꯅ ꯆꯠꯂꯝꯃꯅꯤꯌꯦ꯫" "ꯍꯥ? ꯀꯔꯤꯅꯣ ꯍꯥꯏꯔꯤꯁꯤꯅ? ꯀꯔꯤꯒꯤ ꯃꯥꯗꯤ ꯂꯣꯌꯥꯒ ꯆꯠꯇꯧꯔꯤꯒꯦ?" "ꯀꯥ ꯂꯣꯌꯥ ꯂꯨꯍꯣꯡꯗꯧꯔꯦ ꯍꯥꯏꯕꯗꯨꯗ ꯑꯩꯈꯣꯏ ꯆꯦꯗꯣ ꯁꯣꯏꯗꯅ ꯀꯥ ꯂꯣꯌꯥꯅ ꯆꯦꯜꯂꯝꯃꯅꯤ꯫" "ꯀꯔꯤꯅꯣ ꯍꯥꯏꯔꯤꯁꯤꯕꯣ? ꯅꯠꯇꯦ ꯑꯊꯣꯏꯕ, ꯅꯪꯅ ꯉꯥꯡꯉꯤꯁꯤꯕꯨ ꯀꯔꯤꯅꯣꯕ? ꯑꯩꯕꯨ ꯅꯄꯥ ꯂꯥꯛꯑꯒ ꯀꯔꯤꯅꯣꯃꯤ ꯍꯥꯏꯗꯣꯏꯁꯦ?" "ꯑꯁꯦꯡꯕꯗꯣ ꯍꯥꯏ ꯇꯥꯕꯅꯤ, ꯆꯤꯆꯦꯅ ꯀꯥ ꯂꯣꯌꯥ ꯌꯥꯝ ꯄꯥꯝꯕꯅꯤ꯫" "ꯑꯁ, ꯂꯣꯏꯔꯦꯗꯅ ꯑꯩꯗꯤ꯫ ꯑꯩꯅ ꯈꯜꯂꯤꯅꯦ, ꯉꯁꯤꯁꯦ ꯃꯥ ꯃꯑꯣꯡ ꯑꯃ ꯏꯇꯧ ꯇꯧꯋꯦꯅ꯫" "ꯑꯗꯨꯅꯤ ꯑꯩꯅ ꯉꯁꯥꯏꯅ ꯍꯥꯏꯔꯒ꯫" "ꯑꯣ ꯂꯣꯌꯥ, ꯀꯔꯤꯅꯣ ꯃꯤ ꯇꯧꯗꯧꯔꯤꯁꯤꯕꯣ?" ꯑꯁꯤ ꯍꯥꯏꯔꯝꯂꯒ ꯃꯃꯥꯗꯣ ꯀꯣꯛ ꯄꯥꯏꯗꯨꯅ ꯐꯝꯊꯈ꯭ꯔꯦ꯫ ꯑꯣꯟꯊꯣꯛ ꯑꯣꯟꯊꯣꯛꯄ ꯍꯥꯏꯗꯨꯅꯦ꯫ ꯁꯣꯝꯗꯅ ꯄꯨꯡ ꯈꯔ ꯂꯩꯔꯒ ꯂꯣꯌꯥ ꯃꯌꯨꯝ ꯌꯧꯔꯦ꯫ ꯂꯣꯌꯥ ꯑꯉꯥꯡ ꯃꯆꯥ ꯑꯃ ꯄꯨꯗꯨꯅ ꯂꯥꯛꯄꯗꯨꯗ ꯃꯤ ꯃꯌꯥꯝ ꯁꯨꯝ ꯉꯛꯅ ꯁꯨꯝ ꯌꯦꯡꯅꯩ꯫ ꯐ꯭ꯔꯣꯛ ꯑꯃ ꯁꯦꯠꯇꯅ ꯌꯥꯝ ꯅꯨꯡꯁꯤꯈ꯭ꯔꯖꯥꯠꯅꯤ ꯂꯥꯛꯂꯤꯕ ꯃꯑꯣꯡꯗꯨ ꯎꯔꯒ꯫ "ꯀꯩꯒꯤꯅꯣ ꯅꯣꯏ ꯁ꯭ꯋꯥꯏ ꯃꯤꯈꯩꯁꯤꯅ ꯑꯩꯉꯣꯟꯗ ꯃꯨꯟꯅ ꯃꯨꯟꯅ ꯌꯦꯡꯉꯤꯁꯤꯕꯣ? ꯑꯩ ꯄꯥꯝꯃꯤꯖꯥꯠꯂꯥ? ꯑꯥꯏ, ꯅꯪꯒ ꯑꯩꯒ ꯂꯥꯛꯃꯤꯟꯅꯕꯁꯤꯗꯤ, ꯑꯁ, ꯅꯪꯒ ꯑꯩꯒ ꯂꯥꯛꯃꯤꯟꯅꯕꯁꯤꯗ ꯉꯛꯇꯅ ꯌꯦꯡ ꯂꯩꯔꯝꯃꯦ꯫" "ꯀꯩꯒꯤꯅꯣ ꯍꯥꯏꯁꯦ?" "ꯑꯩꯅ ꯅꯪꯉꯣꯟꯗꯒꯤ ꯍꯜꯂꯤꯁꯦ ꯆꯍꯤ 11ꯅꯤ꯫ ꯒ꯭ꯌꯥꯟ ꯇꯥꯔꯕ? ꯑꯗꯨꯅ ꯃꯄꯥ ꯃꯆꯥ ꯃꯥꯜꯂꯝꯃꯅꯤ, ꯑꯗꯨꯗ ꯌꯦꯡꯉꯤꯕ꯫" ꯔꯥꯙꯥ ꯀꯗꯣꯝꯗꯒꯤꯅꯣ ꯈꯪꯍꯧꯗꯅ ꯂꯣꯌꯥ ꯅꯨꯄꯤ ꯄꯨꯔꯛꯂꯦ ꯄꯥꯎ ꯍꯦꯛ ꯇꯥꯕꯒ ꯂꯝꯕꯤꯗ ꯃꯤꯃꯥꯡ ꯇꯨꯃꯥꯡ ꯅꯥꯏꯗꯅ ꯍꯦꯛꯇ ꯐꯥꯎꯖꯤꯜꯂꯛꯏ꯫ "ꯗꯥ ꯂꯣꯌꯥ, ꯑꯉꯥꯡꯁꯤ ꯀꯅꯥꯅꯣ?" "ꯔꯥꯙꯥ, ꯉꯥꯏꯈꯣ꯫ ꯌꯨꯝꯗ ꯆꯪꯉꯒ ꯐꯖꯅ ꯋꯥꯔꯤ ꯁꯥꯟꯅꯔꯨꯔꯁꯤ꯫ ꯂꯝꯕꯤꯁꯤꯗ ꯅꯨꯡꯉꯥꯏꯇꯦ꯫" "ꯏꯁ, ꯂꯝꯕꯤ ꯑꯣꯏꯒꯦꯔꯥ ꯑꯣꯏꯔꯣꯏꯒꯦꯔꯥ ꯍꯧꯖꯤꯛ ꯁꯥꯟꯅꯁꯦ꯫" "ꯔꯥꯙꯥ, ꯒ꯭ꯌꯥꯟ ꯈꯔ ꯇꯥꯎ ꯀꯩꯗꯧꯔꯒꯦ? ꯑꯉꯥꯡꯁꯦ ꯂꯝꯁꯥꯡꯗꯒꯤ ꯂꯥꯛꯏꯅꯦ꯫ ꯌꯨꯝꯗ ꯑꯃꯨꯛꯇ ꯍꯥꯟꯅ ꯌꯧꯍꯟꯈꯤꯒꯦ꯫" "ꯑꯣ, ꯐꯖꯕ ꯊꯤꯕ ꯌꯥꯝ ꯈꯪꯕ ꯑꯣꯏꯔꯒꯅ ꯀꯔꯤꯒꯤꯅꯣ ꯅꯝꯊꯥꯛ ꯇꯧꯔꯤꯗꯤ? ꯍꯥ?" ꯑꯩ ꯅꯉꯣꯟꯗ ꯅꯝꯊꯥ ꯑꯝꯇ ꯇꯧꯈꯤꯗꯦ꯫ ꯏꯆꯤꯟꯁꯤꯅ ꯅꯉꯣꯟꯗ ꯅꯣꯡꯃꯇ ꯄꯥꯝꯃꯤ ꯍꯥꯏꯕ ꯋꯥꯍꯩ ꯐꯥꯎꯕ ꯍꯥꯏꯈꯤꯗ꯭ꯔꯤ꯫ ꯑꯣ, ꯑꯗꯨꯅꯔꯥ ꯑꯩꯉꯣꯟꯗ ꯄꯥꯕꯨꯡ ꯏꯃꯥꯒꯤ ꯁꯦꯕꯥ ꯇꯧꯅꯕ ꯍꯥꯏꯔꯤꯁꯦ? ꯂꯩꯀꯥꯏ ꯏꯆꯟ ꯑꯃ ꯑꯣꯏꯅ ꯍꯥꯏꯈꯤꯕꯅꯤ꯫ ꯑꯗꯨꯗ ꯀꯌꯥꯝ ꯑꯀꯥꯏꯕ ꯋꯥ ꯍꯥꯏꯈ꯭ꯔꯒꯦ? ꯑꯣ, ꯂꯩꯀꯥꯏ ꯏꯆꯟ꯫ ꯑꯗꯨꯗꯤ ꯅꯨꯄꯤꯁꯤꯅ ꯀꯅꯥ? ꯑꯩꯒꯤ ꯅꯨꯄꯤꯅꯤ, ꯅꯨꯄꯤ꯫ ꯌꯥꯔꯕꯣ? ꯁꯅꯥ ꯂꯥꯎ꯫ ꯀꯔꯤ? ꯅꯪꯒꯤ ꯅꯨꯄꯤ ꯀꯥꯏꯅꯒ? ꯑꯉꯥꯡꯁꯦ ꯅꯪꯅ ꯄꯣꯛꯄ ꯌꯥꯒꯗꯧꯕꯁꯦ ꯅꯪꯅ ꯂꯧꯔꯒ ꯀꯩꯗꯧꯒꯦ ꯍꯥꯏꯅꯣ? ꯍꯥ? ꯑꯩꯅ ꯂꯧꯅꯤꯡꯕ ꯅꯨꯄꯤ ꯂꯧꯕꯗ ꯅꯪꯅ ꯑꯗꯨꯛ ꯌꯥꯝꯅ ꯆꯥꯛꯏꯗꯨ ꯀꯩꯒꯤꯅꯣ? ꯗꯥ ꯂꯣꯌꯥ! ꯁꯅꯥ ꯇꯨꯃꯤꯟ ꯂꯩꯖꯔꯕꯅꯤ꯫ ꯍꯦꯛꯇ ꯔꯥꯙꯥꯅ ꯆꯣꯡꯕꯒ ꯐꯟꯕꯒ ꯇꯧꯕꯗꯨ ꯎꯕꯗ ꯃꯥ ꯀꯤꯖꯔꯤ꯫ ꯇꯧꯔꯤꯕ ꯃꯑꯣꯡꯗꯨꯒ ꯁꯅꯥ ꯋꯥꯒ ꯑꯝꯇ ꯉꯥꯡꯕ ꯍꯦꯛ ꯉꯝꯗꯦ꯫ ꯃꯌꯥꯝ ꯀꯨꯝꯍꯩ ꯇꯥꯈꯩ ꯍꯦꯛ ꯌꯦꯡꯅꯩ꯫ ꯔꯥꯙꯥ, ꯆꯠꯂꯨꯀꯣ, ꯀꯞꯁꯤꯟꯅꯔꯛꯀꯅꯨ꯫ ꯅꯌꯨꯝꯗ ꯀꯞꯄꯨꯆꯣ, ꯆꯠꯂꯨ꯫ ꯑꯩꯒ ꯅꯪꯒ ꯅꯨꯡꯁꯤꯅꯈꯤꯕ ꯀꯔꯤ ꯂꯩꯔꯒꯦ? ꯅꯪꯅ ꯑꯗꯨꯛ ꯌꯥꯝꯅ ꯉꯥꯡꯉꯤꯁꯤꯕꯣ? ꯅꯪꯅ ꯑꯩꯁꯦ ꯅꯪꯒꯤ ꯅꯨꯄꯤꯅꯦ ꯍꯥꯏꯗꯅ ꯍꯣꯇꯦꯜꯗ ꯆꯥ ꯊꯛꯐꯝꯗ ꯍꯥꯏꯈꯤꯕ ꯅꯠꯇ꯭ꯔꯣ? ꯑꯗꯨꯗꯤ ꯅꯪ ꯀꯟꯕꯒꯤ ꯍꯥꯏꯔꯒ꯫ ꯌꯥꯔꯦ ꯁꯥꯟꯇꯣ, ꯂꯝꯁꯥꯡ ꯂꯥꯛꯄꯒꯤ ꯌꯥꯝꯅ ꯋꯥꯔꯤ꯫ ꯔꯥꯙꯥ ꯍꯦꯛꯇ ꯐ꯭ꯔꯪ ꯐ꯭ꯔꯪ ꯆꯣꯡꯉꯒ ꯍꯦꯛ ꯂꯩꯍꯧꯏ꯫ ꯁꯅꯥꯁꯨ ꯂꯣꯌꯥꯁꯨ ꯃꯌꯨꯝ ꯆꯪꯉꯛꯄꯒ ꯃꯃꯥ ꯃꯄꯥ, ꯃꯇꯩꯃ ꯃꯌꯥꯝꯕ ꯄꯨꯂꯞ ꯉꯥꯏꯗꯨꯅ ꯂꯩꯔꯝꯃꯤ꯫ ꯌꯥꯝ ꯁꯥꯎꯅ ꯂꯩꯔꯝꯕꯅꯤ꯫ ꯂꯣꯌꯥꯗꯤ ꯍꯟꯊꯔꯞ ꯌꯦꯡꯉꯤ꯫ ꯁꯅꯥꯗꯤ ꯍꯦꯛꯇ ꯅꯣꯛꯐꯦꯠ ꯇꯧꯔꯒ, "ꯑꯌꯥ, ꯕꯣꯕꯣꯛ ꯃꯃꯥ, ꯑꯩꯈꯣꯏ ꯉꯥꯏꯔꯝꯃꯤꯔꯣ?" ꯂꯣꯌꯥꯒꯤ ꯃꯃꯥ ꯀꯔꯤꯝꯇ ꯍꯥꯏꯕ ꯉꯝꯖꯕ ꯖꯥꯠ ꯅꯠꯇꯦ ꯁꯅꯥꯒꯤ ꯋꯥꯍꯩꯗꯨꯗ꯫ ꯂꯣꯌꯥꯅ ꯁꯅꯥꯗꯨ ꯁꯥꯏꯟ ꯇꯧꯕꯁꯦ ꯑꯗꯨꯕꯨ ꯁꯨꯛꯈꯪ ꯍꯦꯛ ꯈꯪꯗꯦ ꯇꯧꯔꯤꯕ꯫ "ꯕꯣꯕꯣꯛ ꯃꯃꯥ, ꯁꯤꯁꯦ ꯄꯨꯄꯨ ꯕꯕꯥꯔꯣ?" "ꯍꯣꯏ, ꯃꯥꯅꯦ꯫" ꯂꯣꯌꯥꯒꯤ ꯃꯇꯩꯃꯗꯨ ꯅꯣꯛ ꯅꯣꯛꯇꯨꯅ, "ꯏꯃꯥ, ꯃꯥꯒꯤ ꯃꯤꯡꯒꯧꯁꯤꯕꯣ ꯃꯑꯣꯡ ꯑꯃꯅꯤꯅꯦ꯫ ꯀꯔꯤꯅꯣ ꯍꯥꯏꯕꯅꯤꯗ, ꯏꯃꯥꯒ ꯍꯥꯟꯅ ꯈꯪꯅꯔꯕ꯭ꯔꯣ?" "ꯍꯣꯏꯍꯦ, ꯃꯥꯅꯦ, ꯑꯩꯅ ꯉꯔꯥꯡ ꯅꯪꯉꯣꯟꯗ ꯍꯥꯏꯕꯗꯣ꯫" ꯁꯅꯥ ꯍꯪꯒꯣꯏꯕꯒ ꯂꯩꯇꯅ, "ꯄꯨꯄꯨ ꯕꯕꯥ, ꯈꯨꯔꯨꯝꯖꯔꯤ꯫ ꯑꯩꯗꯤ ꯑꯉꯥꯡ ꯌꯥꯝꯅ ꯑꯣꯏꯕꯅꯤꯅ ꯀꯃꯥꯏꯅ ꯇꯧꯗꯣꯏꯅꯣꯁꯨ ꯈꯪꯗꯦ꯫ ꯑꯗꯨ ꯁꯥꯎꯅꯨꯀꯣ꯫" ꯂꯣꯌꯥꯒꯤ ꯃꯄꯥꯗꯣ ꯁꯅꯥ ꯎꯕꯗꯨꯗ ꯐꯅꯕꯨ ꯅꯨꯡꯉꯥꯏꯔꯤ꯫ ꯃꯇꯧꯗꯨꯗ ꯂꯥꯏꯗꯤ ꯃꯆꯥ ꯍꯦꯛ ꯃꯥꯜꯂꯗꯅ ꯅꯨꯡꯁꯤꯕꯒꯨꯝ ꯐꯥꯎꯔꯤ꯫ ꯂꯣꯌꯥꯒꯤ ꯃꯄꯥꯗꯣ ꯁꯅꯥ ꯎꯕꯗ ꯐꯅꯕꯨ ꯅꯨꯡꯉꯥꯏꯔꯤ꯫ ꯃꯇꯧꯗꯨꯗꯅ ꯂꯥꯏꯗꯤ ꯃꯆꯥ ꯍꯦꯛ ꯃꯥꯜꯂꯗꯅ ꯅꯨꯡꯁꯤꯕꯗꯨꯝ ꯐꯥꯎꯔꯦ꯫ "ꯀꯀꯥ ꯇꯥꯃꯣ, ꯁꯤꯁꯦ ꯀꯀꯥ ꯇꯥꯃꯣꯒꯤ ꯅꯌꯥꯝꯕꯗꯨꯔꯥ? ꯑꯌꯥ, ꯀꯀꯥ ꯇꯥꯃꯣꯒ ꯁꯛ ꯌꯥꯝ ꯃꯥꯟꯅꯕꯩ ꯋꯥꯅꯤꯗ꯫ ꯑꯗꯣ, ꯏꯆꯦ, ꯀꯀꯥ ꯏꯇꯩꯁꯦ ꯅꯍꯥꯟꯋꯥꯏ ꯅꯨꯄꯤꯅꯒ ꯑꯝꯇ ꯇꯥꯟꯅꯔꯛꯇ꯭ꯔꯣ?" ꯃꯣꯏ ꯃꯈꯩꯗꯣ ꯋꯥ ꯋꯥ ꯅꯣꯛꯂꯤ꯫ ꯃꯥꯒꯤ ꯋꯥꯉꯥꯡ ꯁꯉꯥꯡꯗꯨꯗ ꯗꯣꯡ ꯗꯣꯡ ꯕꯟ ꯂꯩꯕ ꯅꯠꯇꯦ꯫ ꯃꯌꯨꯝꯗ ꯊꯤꯟꯅꯔꯝꯒꯅꯤ ꯍꯥꯏꯕꯒꯤ ꯑꯋꯥꯕꯁꯨ ꯑꯃꯠꯇ ꯂꯩꯇꯦ꯫ ꯅꯨꯡꯉꯥꯏꯈ꯭ꯔꯕ ꯄꯨꯟꯁꯤ ꯃꯍꯤꯡ ꯑꯃꯅꯤꯀꯣ꯫ ꯂꯣꯌꯥꯒꯤ ꯃꯌꯥꯝꯕ ꯂꯩꯀꯣꯏꯁꯅꯥ ꯁꯥꯎꯅꯤꯡꯉꯝꯕꯗꯒꯤ ꯑꯉꯥꯡꯗꯨꯕꯨ ꯅꯨꯡꯁꯤꯕꯗꯨꯝ ꯐꯥꯎꯈ꯭ꯔꯦ꯫ "ꯍꯦ ꯂꯣꯌꯥ, ꯑꯉꯥꯡꯁꯦ ꯅꯪꯒꯤ ꯀꯥꯗ ꯑꯝꯇ ꯄꯨꯁꯤꯜꯂꯨ꯫ ꯆꯣ ꯆꯣ꯫" "ꯀꯀꯥ ꯏꯇꯩ, ꯑꯩꯗꯤ ꯇꯜꯂꯤꯗ꯫ ꯀꯀꯥ ꯇꯥꯃꯣꯒꯤ ꯀꯥꯗ ꯆꯪꯕꯗꯣ ꯅꯨꯡꯉꯥꯏꯗꯧ ꯃꯥꯟꯗꯤꯌꯦ꯫ ꯑꯩ ꯕꯨꯕꯣꯛ ꯃꯃꯥꯒꯤ ꯀꯥꯗ ꯑꯣꯏꯅ ꯑꯗꯨꯝ ꯆꯪꯖꯒꯦ꯫" "ꯏꯍꯦ, ꯃꯤꯡꯒꯧꯁꯤꯁꯨ ꯐꯅ ꯑꯗꯨꯝ ꯅꯩꯔꯤꯌꯦ꯫ ꯁꯦ ꯁꯦ, ꯍꯧꯖꯤꯛ ꯅꯕꯥꯅꯤ ꯋꯥꯔꯤ ꯁꯥꯅꯤꯡꯕꯗꯣ ꯉꯥꯏꯍꯥꯛ ꯁꯥꯟꯅꯔꯨꯔꯣ ꯆꯠꯂꯣ꯫" "ꯑꯁ, ꯇꯜꯂꯤ ꯍꯥꯏꯔꯒ, ꯃꯥꯗꯤ ꯏꯆꯥꯎ ꯍꯦꯛ ꯆꯥꯎꯈꯩ, ꯇꯜꯂꯤ ꯆꯣ ꯑꯩ꯫" ꯄꯦꯔꯤ ꯄꯦꯔꯤꯁꯨ ꯇꯧꯔꯤ꯫ "ꯑꯣꯟꯊꯣꯛꯄꯅꯤꯗꯀꯣ ꯂꯣꯌꯥ, ꯏꯃꯣꯏꯅꯨ ꯐꯤꯂꯝꯒ ꯃꯥꯟꯅꯔꯛꯀꯦ ꯇꯧꯋꯦ ꯁꯤꯗꯤ꯫ ꯃꯇꯩꯃ, ꯁꯦ, ꯅꯪꯅ ꯐꯅꯕ ꯁꯤꯜꯂꯣꯁꯦ꯫" ꯂꯣꯌꯥꯒꯤ ꯃꯇꯩꯃꯅ, "ꯁꯦ ꯁꯦ, ꯌꯥꯔꯦꯁꯦ, ꯂꯥꯛꯑꯣ ꯂꯥꯛꯑꯣ, ꯏꯆꯦꯒꯅꯦ ꯐꯤ ꯍꯣꯡꯉꯨꯔꯁꯤ ꯂꯥꯛꯑꯣ꯫" "ꯍꯣꯏ꯫" ꯌꯥꯝ ꯍꯔꯥꯎꯅꯒ ꯆꯪꯈ꯭ꯔꯦ ꯂꯣꯌꯥꯒꯤ ꯃꯄꯥꯅ꯫ "ꯑꯩꯈꯣꯏꯗꯤ ꯑꯉꯥꯡ ꯃꯆꯥ ꯑꯃ ꯄꯨꯔꯛꯑꯦꯅ ꯇꯥꯕꯗꯨꯗ ꯁꯥꯎꯅꯔꯨꯔꯕꯅꯤ꯫ ꯑꯗꯨꯒ ꯃꯥꯗꯤ ꯌꯥꯝ ꯆꯝꯖꯕꯤ ꯑꯣꯏꯔꯝꯃꯦꯗꯅ, ꯐꯅ ꯑꯗꯨꯝ ꯅꯨꯡꯉꯥꯏꯔꯤꯌꯦ꯫ ꯑꯩꯒꯤ ꯑꯅꯥꯕꯒ ꯊꯨꯅ ꯐꯗꯧ ꯃꯥꯜꯂꯤꯀꯣ꯫" "ꯑꯁ, ꯑꯩꯈꯣꯏ ꯕꯥꯁꯤꯅꯕ꯫ ꯂꯥꯁꯇꯅꯦ, ꯏꯃꯣꯏꯅꯨ ꯐꯤꯂꯝꯒꯤ ꯒꯣꯀꯨꯜꯒ ꯁꯣꯅꯤꯌꯥꯒꯗꯣ ꯑꯗꯨ ꯇꯥꯔ ꯇꯣꯛꯀꯅꯤꯀꯣ꯫" "ꯇꯥꯃꯣ, ꯌꯥꯔꯦ, ꯏꯀꯥꯏꯀꯣ ꯑꯩꯁꯨ꯫" "ꯐꯥꯒꯤꯁꯨ ꯐꯥꯒꯤꯅꯤ, ꯑꯉꯥꯡꯁꯦ ꯏꯃꯥꯅ ꯑꯍꯟ ꯈꯔ ꯀꯧꯔꯒ ꯃꯆꯤꯟ ꯍꯪꯕꯤꯔꯣ, ꯑꯗꯨꯒ ꯄꯥꯎ ꯑꯃ ꯃꯈꯣꯏꯒꯤ ꯑꯍꯟꯁꯤꯡꯗ ꯄꯤꯈꯤꯅꯕ꯫ ꯑꯗꯨꯅ ꯐꯔꯗ꯭ꯔꯥ? ꯑꯩ ꯑꯍꯟ ꯈꯔ ꯀꯧꯔꯨꯈꯤꯒꯦ꯫" ꯐꯥꯒꯤ ꯐꯥꯒꯤꯗꯒꯤ ꯆꯦꯟꯕ ꯍꯥꯏꯗꯨ ꯍꯦꯛ ꯇꯥꯏꯗ꯫ ꯃꯇꯨꯡꯗꯅ ꯑꯃꯨꯛ ꯍꯩꯅꯧꯖꯣꯝ ꯌꯨꯝꯕꯥꯟ ꯇꯦꯂꯪꯀꯩ ꯍꯥꯏꯕ ꯍꯥꯏꯗꯨ ꯇꯥꯗꯣꯏ ꯖꯥꯠꯂꯅꯦ? ꯕꯤꯔꯦꯟꯁꯨ ꯃꯊꯥ ꯁꯥꯔꯤ꯫ "ꯅꯠꯇꯦ, ꯃꯃꯥ ꯅꯪꯕꯨ ꯏꯪꯒꯤꯠ ꯏꯔꯥꯡꯒꯗꯣ ꯀꯔꯤꯝꯇ ꯈꯪꯍꯧꯗ꯭ꯔꯕꯅꯦ?" "ꯀꯅꯥꯅ ꯈꯪꯗꯣꯏꯅꯣ ꯃꯣꯏ ꯕꯕꯥꯅ ꯉꯥꯡꯉꯤꯁꯤꯕꯣ? ꯑꯁ, ꯀꯣꯛꯁꯦ ꯑꯌꯧꯕꯤ ꯊꯥꯛꯇ ꯁꯥꯏꯗ꯫ ꯁꯣꯝꯗ ꯔꯇꯟꯒꯤ ꯅꯨꯄꯤ ꯍꯥꯏꯗꯣꯛꯄꯒꯤ ꯆꯦꯟꯕ꯭ꯔꯥ ꯍꯥꯏꯕꯨ ꯏꯆꯥ ꯑꯃꯨꯛ ꯆꯦꯟꯈ꯭ꯔꯦꯅꯦꯁꯦ꯫" ꯏꯃꯥꯒꯤ ꯏꯕꯦꯝꯃ, ꯀꯔꯤꯅꯣ ꯍꯥꯏꯕꯅꯦ ꯏꯆꯥꯅ ꯇꯧꯔꯤꯁꯤꯕꯣ? ꯏꯃꯥꯗꯤ ꯑꯣꯟꯊꯣꯛꯅ ꯆꯥꯈ꯭ꯔꯦꯗꯀꯣ꯫ ꯃꯅꯨꯡ ꯃꯇꯝꯗꯣ ꯈꯤꯇꯪ ꯆꯥꯔꯝꯃꯨꯗꯅ꯫ ꯌꯥꯔꯦꯁꯦ, ꯇꯣꯛꯑꯣ, ꯇꯥꯅꯤꯡꯗ꯭ꯔꯦ꯫ ꯍꯧꯖꯤꯛ ꯉꯥꯏꯍꯥꯛ ꯂꯩꯔꯒ ꯂꯥꯏꯖꯁꯨ ꯊꯤꯜꯂꯛꯑꯅꯤ꯫ ꯑꯗꯨꯗ ꯔꯇꯟꯁꯨ ꯌꯥꯎꯔꯛꯑꯅꯤ꯫ ꯔꯇꯟ ꯌꯧꯔꯛꯑꯒ ꯄꯥꯎꯗꯨ ꯐꯥꯎꯅꯔꯁꯤ꯫ ꯍꯣꯏ, ꯑꯗꯨꯃꯥꯏꯅ ꯇꯧꯕꯤꯔꯣ꯫ ꯄꯥꯎ ꯍꯟꯕ ꯂꯥꯛꯄ ꯑꯍꯟꯁꯤꯡꯗꯣ ꯉꯥꯏꯍꯥꯛ ꯄꯣꯊꯥꯅꯒꯗ꯭ꯔꯥ ꯍꯥꯏꯔꯒ ꯁꯣꯝꯗ ꯆꯦꯟꯈꯤꯕꯩ ꯑꯃꯨꯛ ꯃꯊꯥ ꯁꯥꯅꯔꯦꯗꯣ꯫ ꯑꯍꯟꯁꯤꯡꯁꯦ ꯄꯣꯊꯥꯒꯗ꯭ꯔꯥ ꯍꯥꯏꯔꯒ ꯍꯦꯟꯅ ꯃꯊꯥ ꯁꯥꯔꯅꯤ ꯇꯧꯔꯤꯁꯦ꯫ ꯆꯠꯂꯣ, ꯑꯃꯨꯛꯇ ꯍꯥꯏꯔꯁꯨ ꯆꯠꯂꯣ꯫ ꯁꯅꯥꯒꯤ ꯀꯥꯗꯅꯦ ꯄꯣꯊꯥꯍꯜꯂꯣ ꯉꯥꯏꯍꯥꯛ꯫ ꯈꯨꯔꯥꯈꯣꯏ, ꯉꯥꯏꯍꯥꯛꯇ ꯄꯣꯊꯥꯕꯤꯌꯨꯀꯣ꯫ ꯑꯁ, ꯈꯪꯗ꯭ꯔꯦꯅꯦ ꯇꯧꯔꯤꯁꯦ꯫ ꯁꯣꯝꯗ ꯏꯆꯥꯅꯨꯄꯤꯗꯣ ꯑꯃꯨꯛ ꯆꯦꯟꯈꯤꯗꯅ꯫ ꯃꯈꯣꯏ ꯃꯔꯛꯇꯨꯗꯒꯤ ꯔꯇꯟꯒꯤ ꯍꯦꯛ ꯃꯈꯨꯔꯥꯗꯨꯅ, "ꯍꯣꯏꯅꯦ, ꯃꯗꯨꯒꯤ ꯂꯣꯌꯥ ꯍꯥꯏꯕꯗꯨꯅ ꯇꯧꯔꯤꯗꯨꯕꯣ꯫ ꯑꯉꯥꯡꯁꯤ ꯃꯍꯩ ꯃꯁꯤꯡ ꯇꯝꯕꯗꯁꯨ ꯂꯣꯏꯁꯤꯜꯂꯒ ꯄꯨꯔꯗꯤ ꯐꯩꯗꯅ ꯇꯧꯔꯤꯕ꯫" ꯑꯗꯨꯅꯤꯅꯦ ꯈꯨꯔꯥ꯫ ꯑꯗꯣ ꯈꯨꯔꯥ, ꯈꯨꯔꯥꯍꯣꯏꯁꯨ ꯉꯥꯏꯍꯥꯛ ꯄꯣꯊꯥꯕꯤꯔꯣ꯫ ꯔꯇꯟꯈꯣꯏ ꯌꯧꯔꯛꯇ꯭ꯔꯤꯉꯩꯁꯤꯗ ꯌꯧꯔꯛꯑꯗꯤ ꯑꯃꯨꯛ ꯊꯤꯟꯕ ꯆꯠꯄꯒꯤ ꯂꯥꯡꯈꯤꯕ ꯍꯥꯏꯔꯛꯂꯅꯤ꯫ ꯍꯣꯏ, ꯍꯣꯏ, ꯅꯣꯏꯁꯨ ꯉꯥꯏꯍꯥꯛ ꯍꯦꯛ ꯄꯣꯊꯥꯔꯨꯔꯣ꯫ ꯕꯤꯔꯦꯟ ꯃꯊꯥꯅ ꯁꯣꯝꯗ ꯑꯌꯧꯕꯤ ꯊꯥꯗꯨꯅ ꯁꯥꯔꯤ꯫ ꯔꯇꯟꯁꯨ ꯂꯥꯏꯖꯒꯤ ꯃꯅꯥꯛꯇ ꯆꯪꯂꯛꯏ꯫ ꯂꯥꯏꯖ, ꯉꯁꯤꯗꯤ ꯅꯪꯁꯦ ꯍꯥꯏꯅꯤꯡꯉꯥꯏ ꯂꯩꯇꯅ ꯐꯖꯩ꯫ ꯏꯕꯥꯅꯤꯒꯤ ꯂꯨꯍꯣꯡꯕ ꯅꯨꯃꯤꯠꯇꯣ ꯉꯁꯤ ꯑꯣꯏꯍꯟꯅꯤꯡꯉꯤ꯫ ꯌꯥꯝꯁꯨ ꯍꯥꯊꯨ ꯍꯥꯊꯨ ꯇꯧꯕꯤꯔꯅꯨꯗ, ꯑꯩꯁꯨ ꯌꯥꯝ ꯊꯨꯅ ꯅꯅꯥꯛꯇ ꯂꯥꯛꯑꯗꯧꯕꯅꯦ꯫ ꯑꯁꯦꯡꯕꯩꯔꯣ? ꯑꯍꯣꯏꯕꯅꯦ꯫ ꯅꯠꯇꯦ, ꯁꯅꯥꯒ ꯂꯣꯌꯥꯒꯗꯨꯕꯨ ꯀꯝꯗꯧꯈ꯭ꯔꯒꯦ? ꯀꯝꯗꯧꯔꯦ ꯍꯥꯏꯕꯕꯨ ꯆꯦꯜꯂꯦꯗꯅ ꯃꯕꯥꯅꯤꯁꯨ꯫ ꯍꯧꯖꯤꯛ ꯅꯪꯒꯤ ꯋꯥ ꯂꯣꯏꯁꯤꯟꯅꯕꯒ ꯃꯥꯒꯤ ꯑꯃꯨꯛ ꯈꯟꯅꯔꯨꯔꯗꯣꯏꯅꯤ꯫ ꯇꯧꯗꯧꯔꯤꯁꯦ ꯄꯨꯟꯅ ꯑꯅꯧꯕ ꯑꯅꯧꯕꯤ ꯖꯨꯔꯥ ꯍꯥꯏꯗꯣ ꯑꯣꯏꯗꯧꯔꯤꯅꯤꯅꯦ꯫ ꯑꯣꯏꯃꯤꯟꯅꯕ ꯇꯥꯕꯅꯤ ꯀꯩꯅꯣ꯫ ꯑꯗꯣ ꯑꯩꯈꯣꯏꯒꯤꯁꯦ ꯊꯣꯛꯈꯤꯔꯣꯏꯗ꯭ꯔꯣ? ꯊꯣꯛꯑꯗꯧꯕꯅꯦ꯫ ꯑꯍꯟ ꯃꯈꯩꯗꯤ ꯃꯄꯥꯟꯗ ꯉꯥꯏꯍꯧꯅꯔꯕꯅꯤ꯫ ꯑꯣ, ꯑꯗꯨ ꯅꯠꯇꯦ, ꯑꯩꯕꯨ ꯁꯨꯝ ꯐꯅꯦꯛ ꯃꯌꯦꯛ ꯅꯥꯏꯕꯁꯤꯒ ꯐꯤꯁꯤꯒ ꯇꯧꯔꯒ ꯆꯠꯂꯗꯣꯏꯔꯣ? ꯑꯗꯨꯃꯥꯏꯅ ꯆꯠꯇ꯭ꯔꯗꯤ ꯀꯃꯥꯏꯅ ꯆꯠꯀꯦ ꯍꯥꯏꯅꯣ ꯅꯪꯕꯣ? ꯑꯁꯣꯝꯗꯒꯤ ꯔꯇꯟꯒꯤ ꯃꯃꯥꯅ, "ꯏꯕꯨꯡꯉꯣ, ꯅꯈꯣꯏꯕꯨ ꯂꯣꯏꯗ꯭ꯔꯤꯕ꯭ꯔꯥꯅꯦꯍꯦ? ꯐ꯭ꯂꯥꯏꯠ ꯃꯇꯝ ꯌꯧꯁꯤꯜꯂꯛꯂꯅꯤꯅꯦ꯫" "ꯑꯧ, ꯏꯃꯥ, ꯂꯣꯏꯔꯦ, ꯂꯣꯏꯔꯦ, ꯂꯣꯏꯔꯦ꯫" ꯂꯥꯏꯖꯗꯨ ꯆꯠꯂꯝꯗꯥꯏꯗꯨꯗ, "ꯇꯥꯃꯣ, ꯑꯩ ꯃꯐꯝꯁꯤꯗ ꯑꯃꯨꯛ ꯍꯟꯅ ꯇꯥꯃꯣꯒꯤ ꯁꯦꯕꯥ ꯐꯪꯖꯅꯕ ꯌꯨꯝꯄꯨꯔꯦꯝꯕꯤ ꯑꯃ ꯑꯣꯏꯅ ꯂꯥꯛꯄꯗ ꯑꯩꯕꯨ ꯍꯔꯥꯎ ꯍꯔꯥꯎꯅ ꯑꯣꯛꯄꯤꯌꯨꯀꯣ꯫ ꯑꯩꯕꯨ ꯂꯧꯕ ꯂꯥꯛꯎꯀꯣ, ꯇꯥꯃꯣ꯫ ꯂꯥꯛꯇꯣꯏꯅꯤ꯫ ꯅꯀꯣꯛ ꯐꯥꯎꯕ ꯆꯤꯛꯇꯅ ꯇꯦꯛꯇ ꯀꯥꯏꯗꯅ ꯉꯥꯏꯔꯝꯃꯨꯀꯣ ꯑꯩꯕꯣ, ꯅꯄꯥꯝ ꯂꯝꯗꯝꯗꯨꯗ꯫ ꯙꯣꯟ ꯕꯦꯟꯒ ꯂꯣꯏꯅꯅ ꯀꯣꯛꯌꯦꯠ ꯌꯦꯠꯇꯨꯅ ꯅꯪꯕꯨ ꯂꯧꯕ ꯂꯥꯛꯀꯦ꯫ ꯄꯨꯛꯅꯤꯡꯁꯦ ꯈꯪꯅꯨꯡ ꯅꯨꯡꯁꯤꯔꯛꯑꯦ꯫ ꯇꯥꯃꯣꯕꯨ ꯄꯨꯟꯁꯤ ꯆꯨꯞꯄ ꯊꯥꯗꯣꯛꯑꯒ ꯆꯠꯀꯗꯕꯒ ꯆꯞ ꯃꯥꯟꯅꯅ ꯋꯥꯔꯦ ꯑꯩꯗꯤ꯫ ꯍꯦ, ꯑꯗꯨꯃꯥꯏꯅ ꯍꯥꯏꯅꯨꯅꯦꯍꯦ, ꯑꯉꯥꯎꯕꯤꯁꯤꯗꯤ꯫ ꯁꯦ, ꯆꯠꯂꯝꯗꯥꯏꯁꯤꯗ ꯑꯗꯨꯃꯥꯏꯅ ꯀꯞꯀꯅꯨꯀꯣ꯫ ꯑꯩꯁꯨ ꯂꯥꯛꯇꯣꯏꯁꯤꯗꯤ, ꯇꯣꯏꯅ ꯎꯅꯗꯣꯏꯅꯤ꯫ ꯋꯥꯈꯜ ꯑꯅꯤ ꯂꯣꯡꯗꯅ ꯑꯩꯕꯨ ꯂꯧꯕ ꯂꯥꯛꯎꯀꯣ꯫ ꯅꯪꯉꯣꯟꯗ ꯂꯨꯞꯈ꯭ꯔꯕ ꯋꯥꯈꯜꯁꯤꯅ ꯑꯇꯣꯞꯄ ꯀꯅꯥꯒꯤ ꯋꯥꯈꯜꯕꯨ ꯑꯃꯨꯛ ꯆꯪꯈꯤꯗꯣꯏꯅꯣ? ꯁꯦ, ꯄꯤꯗꯣ ꯇꯥꯍꯜꯂꯅꯨꯕ꯫ ꯐꯖꯕ ꯁꯛꯇꯝꯗꯣ ꯀꯞꯄꯒ ꯃꯥꯡꯍꯜꯂꯅꯨ꯫ ꯁꯦ, ꯁꯦ꯫ ꯇꯥꯃꯣ꯫ ꯂꯥꯏꯖꯥ, ꯑꯗꯨꯃꯥꯏꯅ ꯇꯧꯔꯒ ꯑꯩꯕꯨ ꯀꯔꯝꯅ ꯂꯩꯌꯨ ꯍꯥꯏꯔꯤꯅꯣ? ꯁꯦ꯫ ꯃꯃꯥꯗꯣ ꯊꯣꯔꯛꯃꯟꯗ꯭ꯔꯕꯗꯨꯗ ꯆꯪꯖꯔꯛꯄꯅꯤ꯫ ꯍꯩꯃꯥ, ꯅꯕꯥꯅꯤꯗꯤ ꯑꯃꯨꯛ ꯀꯞꯅꯗꯨꯅ ꯂꯩꯔꯕ꯭ꯔꯣ? ꯁꯦ, ꯁꯦ, ꯏꯕꯦꯝꯃ, ꯂꯥꯛꯑꯣ, ꯂꯥꯛꯑꯣ꯫ ꯑꯍꯟꯁꯤꯡ ꯈꯨꯔꯨꯝꯂꯣ ꯂꯥꯛꯑꯣꯁꯦ꯫ ꯏꯕꯨꯡꯉꯣ, ꯁꯦ, ꯅꯪꯒꯤ ꯑꯉꯝꯕ ꯄꯩꯁꯥ ꯈꯔꯗꯣ ꯃꯥꯒꯤ ꯈꯥꯎꯗꯨꯗ ꯍꯥꯞꯄꯤꯔꯣ꯫ ꯏꯕꯦꯝꯃ, ꯈꯨꯔꯨꯝꯃꯨ, ꯈꯨꯔꯨꯝꯃꯨ꯫ ꯑꯃꯨꯛ ꯌꯨꯝꯁꯤꯗ ꯍꯟꯖꯔꯛꯀꯦ ꯍꯥꯏꯅ ꯍꯥꯏꯌꯨ꯫ ꯇꯥꯃꯣ, ꯑꯩ ꯑꯃꯨꯛ ꯇꯦꯛꯇ ꯀꯥꯏꯗꯅ ꯌꯨꯝꯁꯤꯗ ꯍꯜꯂꯛꯀꯦꯀꯣ꯫ ꯏꯕꯨꯡꯉꯣ, ꯅꯥꯟꯊꯕꯤꯌꯨ, ꯅꯥꯟꯊꯕꯤꯌꯨ꯫ ꯑꯍꯨꯝꯂꯛ ꯅꯥꯟꯊꯕꯤꯌꯨ꯫ ꯑꯗꯨꯒꯅꯦ, ꯃꯥꯒꯤ ꯐꯤꯒꯥꯎꯁꯤꯗꯅꯦ, ꯅꯪꯒꯤ ꯑꯉꯝꯕ ꯄꯩꯁꯥ ꯈꯔꯗꯣ ꯍꯥꯞꯄꯤꯔꯒ ꯃꯥꯒꯤ ꯃꯪꯒꯣꯜ ꯑꯣꯏꯅꯕ ꯍꯥꯏꯕꯤꯌꯨ꯫ ꯁꯦ, ꯑꯩꯅ ꯍꯥꯞꯄꯤꯕ ꯄꯩꯁꯥꯁꯤꯅ ꯆꯦꯛꯁꯤꯟꯅꯅꯦ, ꯃꯐꯝ ꯆꯥꯕ ꯑꯃꯗ ꯁꯤꯖꯤꯟꯅꯗꯨꯅ ꯌꯨꯝꯁꯤꯗ ꯆꯥꯎꯈꯠꯄ ꯄꯨꯔꯛꯇꯨꯅ ꯂꯥꯛꯎꯀꯣ꯫ ꯌꯥꯔꯦ, ꯌꯥꯔꯦ, ꯂꯥꯛꯑꯣ, ꯂꯥꯛꯑꯣ ꯁꯦ꯫ ꯅꯪꯒꯤ ꯈꯨꯔꯥꯈꯣꯏꯗꯣ ꯈꯨꯔꯨꯝꯂꯣ ꯂꯥꯛꯑꯣ꯫ ꯃꯊꯪ ꯃꯊꯪ ꯈꯨꯔꯨꯝꯕ ꯂꯣꯏꯔꯗꯨꯅ ꯑꯦꯌꯥꯔꯄꯣꯔꯠ ꯇꯝꯅ ꯂꯥꯛꯈ꯭ꯔꯦ꯫ ꯁꯣꯝꯗꯅ ꯔꯥꯙꯥ ꯑꯉꯛꯄ ꯐꯪꯅ ꯑꯉꯥꯎꯕꯤ ꯑꯃꯒ ꯆꯞ ꯃꯥꯟꯅꯔꯦ꯫ ꯄꯣꯠ ꯆꯩ ꯊꯨꯒꯥꯏꯕꯒ ꯂꯪꯈꯥꯏꯕꯒ꯫ ꯆꯠꯂꯣ, ꯀꯅꯥꯝꯇ ꯑꯩꯒꯤ ꯅꯥꯛꯁꯤꯗ ꯂꯥꯛꯄꯤꯔꯅꯨ꯫ ꯆꯠꯄꯤꯈ꯭ꯔꯣ, ꯆꯠꯂꯣ꯫ ꯃꯥꯒꯤ ꯑꯔꯩꯖꯕꯤ ꯀꯥꯒꯤ ꯄꯣꯠ ꯆꯩꯁꯤꯡꯗꯣ ꯂꯣꯏꯅ ꯍꯦꯛ ꯊꯨꯒꯥꯏꯔꯦ꯫ ꯏꯕꯦꯝꯃ, ꯅꯪꯕꯨ ꯑꯝꯇ ꯉꯥꯏꯈꯣꯅꯦ ꯍꯦ꯫ ꯉꯥꯏꯈꯣ ꯍꯥꯏꯕꯅꯤꯅꯦ꯫ ꯁꯦ, ꯑꯃꯨꯛꯇ ꯐꯥꯊꯈꯣꯁꯦ꯫ ꯏꯃꯥ, ꯑꯩ ꯀꯅꯥꯝꯇꯒꯤ ꯋꯥ ꯇꯥꯅꯤꯡꯗ꯭ꯔꯦ꯫ ꯑꯩ ꯑꯩꯁꯦ ꯁꯤꯈꯤꯕꯅ ꯁꯔꯨꯛ 100 100 ꯍꯦꯟꯅ ꯐꯔꯕꯅꯦ꯫" "ꯅꯠꯇꯦ, ꯅꯠꯇꯦ ꯏꯕꯦꯝꯃ, ꯌꯦꯡꯉꯣ, ꯏꯃꯥꯒꯤꯗꯤ ꯏꯆꯥꯗꯒꯤ ꯍꯦꯟꯕ ꯀꯅꯥꯁꯨ ꯂꯩꯇꯦ꯫ ꯏꯆꯥꯅ ꯑꯗꯨꯒꯨꯝꯕ ꯋꯥꯈꯜ ꯈꯜꯂꯗꯤ ꯏꯃꯥꯕꯨ ꯀꯔꯤ ꯑꯣꯏꯌꯨ ꯍꯥꯏꯕꯅꯣ?" "ꯏꯃꯥ, ꯑꯩ ꯄꯣꯊꯥꯕ ꯉꯝꯗ꯭ꯔꯦ꯫ ꯏꯃꯥ, ꯑꯩ ꯌꯥꯝꯅ ꯋꯥꯔꯦ, ꯏꯃꯥ꯫ ꯅꯆꯥꯕꯨ ꯄꯣꯊꯥꯍꯜꯂꯨ, ꯏꯃꯥ꯫ ꯁꯦ, ꯅꯆꯥꯕꯨ ꯄꯣꯊꯥꯍꯜꯂꯨ꯫" "ꯁꯦ, ꯁꯦ, ꯏꯃꯥꯅ ꯍꯥꯏꯕꯁꯦ ꯑꯃꯨꯛꯇ ꯇꯥꯈꯣꯕ, ꯏꯃꯥꯒꯤ ꯏꯕꯦꯝꯃ ꯅꯪꯕꯣ꯫" "ꯏꯃꯥ, ꯈꯥꯝꯃꯅꯨ꯫ ꯑꯩꯉꯣꯟꯗ ꯈꯥꯝꯃꯅꯨ, ꯏꯃꯥ꯫ ꯁꯦ, ꯏꯅꯥꯛꯇ ꯂꯥꯛꯑꯅꯨ, ꯆꯠꯂꯣ꯫ ꯑꯩꯒꯤ ꯏꯅꯥꯛꯇ ꯂꯥꯛꯂꯅꯨ, ꯆꯠꯂꯣ, ꯆꯠꯂꯣ, ꯁꯦ꯫" ꯌꯥꯝꯅ ꯀꯟꯅꯒ ꯂꯥꯎ ꯂꯥꯎꯗꯨꯅ ꯀꯞꯂꯤ꯫ ꯃꯥꯒꯤ ꯀꯥꯗ ꯂꯩꯕ ꯃꯤꯡꯁꯦꯜꯗꯣ ꯌꯥꯝ ꯍꯧꯅ ꯊꯨꯒꯥꯏꯈ꯭ꯔꯦ꯫ ꯑꯗꯨꯗꯒꯤ ꯃꯃꯥꯗꯣ ꯄꯥꯈꯠꯈꯤꯗꯨꯅ, "ꯏꯕꯦꯝꯃ!" ꯑꯁꯨꯝꯅ ꯂꯥꯎꯔꯝꯂꯗꯨꯅ ꯃꯃꯥꯗꯣ ꯄꯪꯊꯈ꯭ꯔꯦ꯫ "ꯏꯅꯦ! ꯏꯅꯦ! ꯏꯅꯦ! ꯃꯥꯃꯥ! ꯏꯅꯦꯁꯦ ꯀꯩꯅꯣꯝꯃ ꯇꯧꯈ꯭ꯔꯦ! ꯃꯥꯃꯥ! ꯏꯅꯦ! ꯏꯅꯦ! ꯍꯣꯏ ꯏꯅꯦ! ꯃꯥꯃꯥ! ꯏꯅꯦꯁꯦ ꯀꯩꯅꯣꯝꯃ ꯇꯧꯈ꯭ꯔꯦ! ꯑꯣ ꯃꯥꯃꯥ!" ꯔꯥꯙꯥꯁꯨ ꯄꯥꯈꯠꯇꯨꯅ ꯆꯦꯟꯊꯣꯔꯛꯏ꯫ "ꯏꯃꯥ! ꯁꯦ! ꯏꯃꯥ! ꯍꯣꯏ ꯏꯃꯥ! ꯁꯦ! ꯃꯤꯠ ꯑꯝꯇ ꯄꯥꯡꯉꯣ ꯏꯃꯥ! ꯁꯦ! ꯃꯤꯠ ꯄꯥꯡꯉꯣ! ꯃꯤꯠ ꯑꯝꯇ ꯄꯥꯡꯉꯣ!" "ꯔꯥꯙꯥ, ꯁꯦ, ꯍꯣꯁꯄꯤꯇꯥꯜꯗ ꯄꯨꯅꯕ ꯑꯝꯇ ꯇꯧꯁꯦ꯫" "ꯑꯩ ꯑꯩꯈꯣꯏ ꯕꯕꯥ ꯑꯝꯇ ꯀꯧꯔꯨꯈꯤꯒꯦ꯫" ꯍꯣꯕꯦ ꯍꯣꯕꯦ ꯍꯦꯛ ꯇꯧꯅꯗꯨꯅ ꯍꯣꯁꯄꯤꯇꯥꯜꯗ ꯄꯨꯈꯠꯈ꯭ꯔꯦ꯫ ꯀꯩꯁꯨ ꯈꯪꯖꯗ꯭ꯔꯕ ꯏꯃꯨꯡ ꯑꯃ ꯍꯧꯗꯣꯛꯅꯍꯧꯗ꯭ꯔꯕ ꯋꯥꯔꯤ ꯑꯃꯗ ꯃꯆꯦꯠ ꯀꯌꯥ ꯊꯣꯛꯅ ꯊꯨꯒꯥꯏꯗꯨꯅ ꯅꯥꯛꯄꯜ ꯇꯥꯅꯍꯜꯂꯤ꯫ ꯁꯤꯕꯨ ꯀꯅꯥꯒꯤ ꯃꯔꯥꯜꯅꯣ? ꯂꯣꯌꯥꯒꯤꯁꯨ ꯃꯔꯥꯜ ꯀꯔꯤꯝꯇ ꯂꯩꯇꯕ꯭ꯔꯥ? ꯂꯣꯌꯥꯒꯤ ꯃꯇꯩꯃꯗꯣ ꯍꯣꯕꯦ ꯍꯣꯕꯦ ꯆꯪꯉꯛꯇꯨꯅ, "ꯏꯃꯥ! ꯍꯣꯏ ꯏꯃꯥ!" "ꯀꯩꯗꯧꯔꯒꯦꯅꯦꯍꯦ ꯔꯤꯅꯥ ꯅꯪꯕꯣ?" "ꯏꯃꯥ, ꯏꯅꯦ ꯊꯧꯔꯥꯅꯤꯗꯣ ꯍꯣꯁꯄꯤꯇꯥꯜꯗ ꯄꯨꯈꯠꯈ꯭ꯔꯦ ꯍꯥꯏꯅꯦ꯫" "ꯍꯩꯃꯥ, ꯀꯔꯤꯒꯤꯅꯦ ꯍꯥꯏꯒꯦꯅꯦ?" "ꯔꯥꯙꯥꯗꯣ ꯑꯉꯥꯎꯕꯤꯒ ꯆꯞ ꯃꯥꯟꯅꯔꯦ ꯍꯥꯏ꯫ ꯏꯃꯨꯡꯒꯤ ꯑꯔꯩꯕ ꯄꯣꯠ ꯆꯩ ꯄꯨꯝꯅꯃꯛꯇꯣ ꯊꯨꯒꯥꯏꯕꯒ ꯏꯟꯈꯥꯏꯕꯒ ꯏꯅꯦꯗꯣ ꯋꯥꯟꯊꯔꯛꯄ ꯑꯣꯏꯔ ꯃꯥꯜꯂꯦ꯫" "ꯑꯁ, ꯁꯣꯝꯗꯅ ꯀꯟꯅ ꯉꯥꯡꯅꯕ ꯌꯥꯕ ꯄꯣꯠꯁꯨ ꯅꯠꯇꯦꯗꯣ꯫ ꯈꯪꯗ꯭ꯔꯦꯗ, ꯀꯔꯤꯕꯨ ꯍꯥꯏꯒꯗꯧꯕꯅꯣ?" "ꯑꯗꯨꯅꯤꯅꯦ ꯇꯧꯗꯧꯔꯤꯁꯦ꯫ ꯂꯨꯗꯧꯔꯤꯗ ꯏꯃꯥ꯫ ꯔꯥꯙꯥꯅ ꯃꯔꯣꯜ ꯑꯃ, ꯂꯣꯌꯥꯁꯨ ꯍꯥꯊꯨ ꯍꯥꯊꯨ ꯍꯦꯛꯇ ꯇꯧꯏ꯫ ꯅꯤꯡꯊꯤꯖꯅ ꯍꯣꯗꯣꯛꯅꯔꯒ ꯇꯧꯒꯗꯕ ꯊꯕꯛꯁꯦ ꯀꯔꯤꯁꯨ ꯃꯔꯥꯜ ꯂꯩꯇ꯭ꯔꯕ ꯃꯤꯁꯤꯡꯁꯤꯗ ꯑꯋꯥꯕ ꯑꯃꯨꯛ ꯄꯤꯔꯦ꯫ ꯍꯧꯖꯤꯛꯀꯥꯟꯁꯦ ꯀꯔꯤ ꯍꯥꯏꯒꯗꯕꯅꯣ ꯈꯪꯗ꯭ꯔꯦꯗ ꯏꯃꯥ꯫ ꯏꯕꯨꯡꯉꯣ ꯑꯆꯧꯕꯗꯣ ꯉꯥꯏꯍꯥꯛ ꯌꯧꯍꯜꯂꯨꯔꯣ꯫ ꯑꯩꯈꯣꯏꯗꯤ ꯆꯠꯊꯣꯛꯄꯗꯣ ꯅꯨꯡꯉꯥꯏꯔꯔꯣꯏ꯫ ꯍꯣꯏ ꯏꯃꯥ, ꯑꯩ ꯍꯥꯏꯔꯒꯦ꯫ ꯑꯁ, ꯑꯣꯟꯊꯣꯛꯄꯒꯤ ꯂꯥꯏꯕꯛ ꯍꯥꯏꯗꯨꯅꯤꯗꯀꯣ꯫ ꯈꯪꯗ꯭ꯔꯦ, ꯇꯧꯔꯤꯕ ꯂꯤꯂꯥ ꯃꯌꯥꯝꯁꯦ ꯀꯔꯝꯅꯕꯨ ꯊꯣꯛꯂꯒꯗꯧꯔꯤꯕ? ꯃꯊꯥ ꯁꯥꯔꯗꯨꯅ ꯆꯪꯈ꯭ꯔꯤ ꯃꯃꯥꯁꯨ꯫ ꯁꯅꯥ ꯅꯣꯛꯐꯦꯠ ꯅꯣꯛꯐꯦꯠꯀ ꯇꯧꯖꯩ꯫ ꯐꯤ ꯑꯅꯧꯕꯒ ꯏꯟꯕꯗꯨꯗ ꯃꯆꯦꯅꯒ ꯆꯪꯂꯛꯇꯨꯅ, "ꯁꯅꯥ, ꯅꯪꯕꯨ ꯋꯥꯔꯕ꯭ꯔꯥꯅꯦ?" "ꯋꯥꯗꯦꯗ꯫ ꯑꯗꯣ ꯏꯆꯦ ꯍꯥꯏꯗꯣꯏꯔꯣ, ꯅꯦꯅꯦ ꯍꯥꯏꯗꯣꯏꯔꯣ ꯑꯩꯕꯣ?" "ꯏꯆꯦ ꯑꯗꯨꯝ ꯀꯧꯍꯦ꯫" "ꯍꯣꯏ, ꯑꯗꯣ ꯏꯆꯦ, ꯀꯀꯥ ꯇꯥꯃꯣꯗꯣ ꯀꯗꯥꯏ ꯆꯠꯈ꯭ꯔꯒꯦ? ꯉꯁꯥꯏꯗꯩ ꯑꯩ ꯃꯥ ꯉꯥꯏꯔꯤꯅꯦꯕ, ꯁꯨꯛꯆꯪ ꯆꯪꯉꯛꯇꯦ ꯏꯅꯥꯛꯇ꯫" "ꯍꯩꯃꯥ, ꯏꯆꯦ ꯀꯧꯒꯦꯁꯦ꯫ ꯅꯠꯇꯦ, ꯅꯪꯕꯨ ꯀꯔꯤ ꯍꯥꯏꯅꯤꯡꯒꯦ?" "ꯀꯩꯁꯨ ꯍꯥꯏꯅꯤꯡꯗꯦꯗ, ꯑꯆꯥꯄꯣꯠ ꯂꯩꯕꯤꯌꯨ ꯍꯥꯏꯒꯦ ꯇꯧꯕꯅꯤꯗ꯫" "ꯏꯍꯦ, ꯑꯗꯨꯒꯤꯕꯨ ꯏꯆꯦꯅ ꯂꯩꯔꯨꯔꯒ ꯂꯣꯏꯔꯦꯗꯅ꯫" "ꯑꯗꯨꯗꯤꯅꯦ ꯏꯆꯦ, ꯑꯥꯏꯁ ꯀ꯭ꯔꯤꯝ ꯆꯥꯅꯤꯡꯉꯦ ꯑꯩꯗꯣ꯫" "ꯍꯣꯏ, ꯍꯣꯏ, ꯂꯩꯔꯛꯀꯦ, ꯂꯩꯔꯛꯀꯦ꯫ ꯁꯦ, ꯁꯦ, ꯁꯤꯗ ꯐꯝꯃꯝꯃꯨꯀꯣ꯫" ꯃꯆꯦꯗꯣ ꯑꯆꯥꯄꯣꯠ ꯂꯩꯕ ꯊꯣꯛꯈ꯭ꯔꯦ꯫ ꯂꯩꯁꯥꯕꯤ ꯃꯆꯥ ꯈꯔꯒ ꯃꯧ ꯅꯍꯥ ꯈꯔꯒꯁꯨ ꯁꯅꯥ ꯌꯦꯡꯕ ꯆꯪꯂꯛꯂꯤ꯫ "ꯑꯁꯤꯗ ꯂꯩꯔꯦ, ꯂꯥꯛꯑꯣ, ꯂꯥꯛꯑꯣ ꯃꯌꯥꯝ, ꯃꯧꯁꯤꯗ ꯂꯩꯔꯦ꯫" ꯁꯅꯥ ꯏꯀꯥꯏꯔꯗꯨꯅ ꯁꯨꯝ ꯅꯣꯟꯊꯗꯨꯅ ꯂꯩ꯫ "ꯍꯩꯃꯥ, ꯁꯤꯕꯨ ꯀꯃꯥꯏꯅ ꯈꯪꯅꯔꯤꯖꯥꯠꯅꯣꯅꯦ? ꯂꯣꯌꯥꯁꯦ ꯍꯩꯇ꯭ꯔꯣ? ꯅꯨꯄꯤ ꯈꯟꯕꯒ ꯌꯥꯝ ꯍꯩꯋꯥꯅꯦ꯫" "ꯍꯣꯏꯅꯦ, ꯃꯁꯛꯁꯨ ꯌꯥꯝꯅ ꯐꯖꯩꯅꯦ꯫ ꯌꯦꯡꯕꯒꯤ ꯄꯦꯟꯕꯕꯨ ꯅꯥꯏꯗꯦ꯫ ꯂꯣꯌꯥꯗꯤ ꯑꯣꯟꯊꯣꯛꯅ ꯍꯩꯅꯁꯨ ꯊꯤꯔꯛꯈ꯭ꯔꯦꯗ꯫ ꯃꯃꯤꯠꯀꯁꯦ ꯇꯔꯥꯎ ꯇꯔꯥꯎꯔꯗꯅ ꯅꯨꯡꯁꯤꯈ꯭ꯔꯦꯗ ꯑꯩꯗꯤ꯫ ꯏꯕꯦꯝꯃ, ꯅꯪꯒꯤ ꯃꯤꯡꯕꯨ ꯀꯔꯤ ꯀꯧꯒꯦ?" ꯏꯀꯥꯏꯔꯞ ꯇꯧꯔꯗꯨꯅ, "ꯂꯦꯝꯕꯤ ꯁꯅꯥ ꯀꯧꯏ꯫" "ꯌꯥꯝ ꯐꯖꯩ, ꯃꯤꯡꯒ ꯁꯛꯀ ꯑꯣꯟꯊꯣꯛꯅꯁꯨ ꯆꯥꯟꯅꯈ꯭ꯔꯦ꯫ ꯅꯠꯇꯦ, ꯅꯪꯕꯨ ꯂꯣꯌꯥꯅ ꯙꯞ ꯇꯧꯔꯒ ꯐꯥꯗꯨꯅꯒ ꯄꯨꯕꯤꯔꯛꯏꯕ꯭ꯔꯅꯦ?" "ꯅꯠꯇꯦꯗ, ꯏꯁꯥ ꯏꯁꯥ ꯌꯥꯅꯔꯒ ꯂꯥꯛꯄꯅꯤ꯫" "ꯑꯣ, ꯐꯩꯅꯦ, ꯑꯗꯨꯕꯨ ꯑꯣꯏꯔꯗꯤ꯫ ꯑꯣꯟꯊꯣꯛꯅꯁꯨ ꯐꯖꯈ꯭ꯔꯦ ꯅꯪꯒꯤ ꯅꯁꯛꯁꯦ꯫" ꯁꯅꯥ ꯇꯧꯐꯝꯒ ꯑꯃꯠꯇ ꯈꯪꯗ꯭ꯔꯦ, ꯀꯔꯤ ꯇꯧꯒꯗꯕꯅꯣ ꯍꯥꯏꯕꯗꯣ꯫ ꯃꯆꯦꯁꯨ ꯆꯪꯂꯛꯂꯤ꯫ "ꯍꯩꯃꯥ, ꯏꯆꯦꯈꯣꯏ ꯃꯌꯥꯝ ꯂꯥꯛꯄꯤꯔꯝꯂꯦ꯫ "ꯍꯣꯏ, ꯍꯣꯏ, ꯂꯥꯛꯑꯝꯃꯤꯅꯤ, ꯂꯥꯛꯑꯝꯃꯤꯅꯤ꯫ ꯅꯅꯥꯎ ꯅꯨꯄꯤ ꯐꯖꯕꯤꯁꯦ ꯌꯦꯡꯂꯝꯂꯤꯕꯅꯤꯅꯦ꯫" "ꯏꯅꯝꯃ, ꯑꯣꯟꯊꯣꯛꯅ ꯐꯖꯈ꯭ꯔꯦ꯫ ꯗꯥ ꯂꯣꯌꯥꯁꯦ ꯅꯨꯄꯤ ꯈꯟꯕ ꯌꯥꯝ ꯍꯩꯔꯦ꯫" "ꯍꯩꯕꯅꯦ, ꯍꯩꯕꯅꯦ꯫ ꯃꯌꯥꯝ, ꯍꯩ ꯃꯍꯤ ꯁꯦꯝꯃꯛꯀꯦꯀꯣ꯫" "ꯌꯥꯔꯅꯤꯗ, ꯌꯥꯔꯅꯤꯗ, ꯁꯦꯝꯃꯨꯔꯅꯨ꯫ ꯑꯩꯈꯣꯏ ꯑꯃꯨꯛ ꯆꯠꯅꯕ ꯇꯧꯔꯒꯦ꯫" "ꯉꯥꯏꯍꯥꯛꯁꯨ ꯐꯝꯈꯣꯗꯅ ꯏꯆꯦ, ꯂꯥꯛꯄꯒ ꯆꯠꯂꯒꯦ ꯍꯥꯏꯁꯤꯕꯣ?" "ꯍꯣ, ꯑꯩꯈꯣꯏꯗꯤ ꯏꯆꯥ ꯍꯣ, ꯏꯁꯨ ꯍꯣ, ꯆꯠꯆꯈ꯭ꯔꯒꯦ꯫" "ꯏꯕꯦꯝꯃ ꯂꯦꯝꯕꯤꯁꯅꯥ, ꯑꯩꯈꯣꯏ ꯆꯠꯂꯒꯦꯀꯣ꯫ ꯈꯔ ꯊꯨꯅꯅꯦ ꯌꯨꯝꯁꯤꯗ ꯃꯧ ꯑꯣꯏꯔꯔꯣꯀꯣ꯫" "ꯍꯣꯏ꯫" ꯃꯤ ꯍꯦꯛ ꯆꯠꯈꯤꯕꯒ, "ꯏꯆꯦ, ꯂꯩꯔꯛꯑꯕꯣ?" "ꯑꯧ, ꯂꯩꯔꯛꯑꯦ, ꯂꯩꯔꯛꯑꯦ꯫ ꯁꯦ, ꯁꯦ, ꯆꯥꯔꯣꯁꯦ꯫" "Thank you, ꯏꯆꯦ꯫ ꯑꯗꯣ ꯏꯆꯦ, ꯕꯕꯥꯈꯣꯏꯗ ꯄꯥꯎ ꯍꯥꯏꯈꯤꯕꯗꯨꯕꯨ ꯃꯔꯣꯜ ꯑꯝꯇ ꯍꯥꯏꯔꯛꯇ꯭ꯔꯤꯕꯣ?" "ꯍꯣ, ꯁꯨꯃꯥꯏꯅ ꯇꯧꯕ ꯇꯥꯔꯦ꯫ ꯑꯩꯈꯣꯏ ꯂꯣꯌꯥꯒꯤ ꯗ꯭ꯔꯥꯏꯚꯔ ꯑꯣꯏꯕ ꯔꯇꯟꯗꯨꯁꯨ ꯅꯨꯄꯤ ꯆꯦꯟꯕꯒꯤ ꯀꯟꯅ ꯂꯥꯡꯉꯤ ꯃꯥꯜꯂꯦ꯫ ꯃꯥꯒꯤ ꯆꯞ ꯆꯥꯕꯤ ꯑꯃ ꯂꯦꯞꯅꯔꯒ ꯑꯩꯈꯣꯏꯁꯨ ꯄꯥꯎ ꯍꯟꯕ ꯆꯠꯅꯕ ꯍꯥꯏꯗꯨꯅ ꯈꯟꯅꯔꯦ꯫" "ꯑꯣ, ꯁꯥꯎꯗꯤ ꯁꯥꯎꯔꯛꯇ ꯖꯥꯠꯂꯣ?" "ꯁꯥꯎꯔꯛꯇꯦꯗ, ꯀꯩꯁꯨ ꯈꯜꯂꯨꯔꯅꯨ꯫ ꯑꯗꯨꯒꯤ ꯁꯔꯨꯛꯅꯦ, ꯉꯥꯏꯍꯥꯛ ꯃꯤ ꯂꯥꯛꯇ꯭ꯔꯤꯉꯩꯁꯤꯗꯅꯦ ꯄꯣꯊꯥꯖꯔꯣ꯫" "ꯍꯣꯏ, ꯏꯆꯦ꯫" ꯁꯅꯥꯒꯤ ꯃꯑꯣꯡ ꯃꯇꯧꯗꯣ ꯀꯌꯥꯗ ꯆꯝꯖꯈ꯭ꯔꯕ꯫ ꯅꯨꯡꯁꯤꯈ꯭ꯔꯦꯗ ꯁꯅꯥ ꯏꯕꯦꯝꯃ꯫ ꯌꯨꯝ ꯄꯥꯟꯕꯁꯤꯅ ꯀꯔꯝꯕ ꯃꯑꯣꯡꯗ ꯄꯥꯟꯒꯗꯧꯔꯤꯕ?